ꯁꯤ ꯑꯩꯅ ꯉꯧꯕ ꯉꯧꯊꯣꯡꯗꯨꯅꯤ꯫ ꯁꯤꯅ ꯑꯩꯈꯣꯏꯒꯤ ꯊꯣꯡꯕ ꯍꯋꯥꯏ, ꯑꯗꯨꯒ ꯃꯥꯏꯔꯦꯟ ꯊꯣꯡꯕ, ꯑꯗꯨꯒ ꯑꯩ ꯁꯤ ꯃꯊꯦꯜ ꯃꯌꯥꯝꯁꯦ ꯆꯥꯗꯣꯏꯅꯤ꯫ ꯍꯥꯏ ꯃꯌꯥꯝ, ꯉꯁꯤꯒꯤ ꯚꯤꯗꯤꯑꯣꯁꯤꯗ ꯃꯌꯥꯝꯕꯨ ꯇꯔꯥꯝꯅ ꯑꯣꯛꯆꯔꯤ꯫ ꯑꯩ ꯉꯥꯡꯕꯝ ꯁꯤꯜꯄꯤ꯫ 6K ꯌꯧꯒꯗꯕ ꯌꯥꯝꯗ꯭ꯔꯦ, ꯑꯗꯣ ꯑꯩꯒꯤ ꯄꯦꯖꯁꯤꯗ ꯃꯌꯥꯝ ꯐꯣꯂꯣ ꯇꯧꯕꯤꯗꯨꯅ ꯑꯩꯒ ꯀꯅꯦꯛꯇꯦꯠ ꯂꯩꯕꯤꯌꯨ꯫ ꯉꯁꯤꯁꯦ ꯑꯩꯈꯣꯏ ꯃꯩꯇꯩ ꯒꯧꯔꯤꯌꯥ ꯆꯠꯄ ꯃꯌꯥꯝ ꯁꯖꯤꯕꯨ ꯆꯩꯔꯥꯎꯕ ꯄꯥꯡꯊꯣꯛꯏ꯫ ꯑꯁꯤ ꯅꯨꯃꯤꯠꯁꯤꯗ ꯑꯩꯈꯣꯏ ꯑꯌꯨꯛꯇꯒꯤ ꯍꯧꯅ ꯏꯃꯨꯡꯗ ꯂꯩꯕ ꯀꯣꯜ ꯂꯤꯛ ꯄꯨꯝꯅꯃꯛ ꯐꯦꯡꯗꯣꯛ ꯈꯣꯠꯇꯣꯛꯅ ꯂꯣꯏꯔꯒ, ꯑꯗꯨꯒ ꯂꯥꯏꯗ ꯁꯤꯗꯥ ꯊꯤꯜꯂꯤ, ꯍꯤꯟꯖꯥꯡ ꯅꯥꯄꯤ, ꯆꯦꯡ꯫ ꯑꯗꯨꯒꯤ ꯃꯈꯥꯗ 12ꯒꯤ ꯆꯥꯛ, ꯍꯤꯟꯖꯥꯡ ꯅꯥꯄꯤ ꯃꯊꯦꯜ ꯄꯨꯝꯅꯃꯛ ꯊꯣꯡꯕ ꯍꯧꯔꯅꯤ꯫ ꯑꯗꯨꯒꯩꯗꯤ ꯃꯊꯦꯜ ꯊꯣꯡꯕꯒꯤ ꯃꯈꯥꯗ ꯂꯝꯂꯥꯏꯗ ꯆꯥꯛ ꯊꯥꯗꯣꯛꯀꯅꯤ꯫ ꯑꯗꯨꯒꯩꯗꯤ ꯆꯥꯛ ꯊꯥꯗꯣꯛꯄꯒꯤ ꯃꯈꯥꯗ ꯑꯩꯈꯣꯏ ꯂꯩꯀꯥꯏꯗ ꯂꯩꯔꯤꯕ ꯏꯅꯦ, ꯗꯣꯝꯆꯥ, ꯃꯥꯃꯣ ꯃꯣꯏꯕꯨ ꯑꯩꯈꯣꯏꯅ ꯇꯧꯔꯤꯕ ꯃꯊꯦꯜꯁꯤꯡꯗꯣ ꯈꯔ ꯈꯔ ꯇꯧꯅ ꯌꯦꯜꯂꯅꯤ ꯂꯩꯀꯥꯏꯗ꯫ ꯑꯗꯨꯒꯩꯗꯤ ꯌꯦꯟꯕꯩ ꯃꯈꯥꯗ ꯑꯩꯈꯣꯏ ꯌꯨꯝꯗ ꯂꯥꯛꯑꯒ ꯑꯩꯈꯣꯏ ꯐꯦꯃꯤꯂꯤ ꯀꯥꯡꯕꯨ ꯄꯨꯟꯅ ꯆꯥꯛ ꯆꯥꯃꯤꯟꯅꯔꯅꯤ꯫ ꯁꯤꯗꯒꯤ ꯁꯖꯤꯕꯨꯒꯤ ꯂꯤꯀꯣꯟ ꯁꯥꯟꯅꯕꯁꯨ ꯍꯧꯔꯅꯤ꯫ ꯉꯁꯤꯒꯤ ꯅꯨꯃꯤꯠꯁꯤꯒ ꯑꯩꯈꯣꯏ ꯃꯄꯥꯟꯗ ꯂꯩꯕ ꯑꯩꯈꯣꯏꯒꯤ ꯗꯣꯝꯆꯥ, ꯀꯀꯥ ꯃꯣꯏꯁꯨ ꯄꯨꯝꯅꯃꯛ ꯂꯥꯛꯀꯅꯤ꯫ ꯃꯣꯏꯒ ꯄꯨꯟꯅ ꯉꯁꯤꯒꯤ ꯅꯨꯃꯤꯠꯁꯦ ꯍꯔꯥꯎ ꯅꯨꯡꯉꯥꯏꯅ ꯂꯤꯀꯣꯟ ꯁꯥꯟꯅꯒꯅꯤ꯫ ꯇꯥꯇꯣꯟ ꯍꯣꯏ, ꯇꯥꯆꯧ ꯍꯣꯏꯁꯨ ꯂꯥꯛꯏ꯫ ꯇꯥꯇꯣꯟꯁꯤꯒ ꯂꯩꯔꯦ꯫ ꯍꯥꯏ ꯇꯥꯇꯣꯟ꯫ ꯍꯥꯏ꯫ ꯑꯁꯤꯅ ꯑꯩꯒꯤ ꯏꯅꯥꯎꯅꯤ, ꯀꯀꯥꯒꯤ ꯃꯆꯥ, ꯑꯗꯨꯒ ꯇꯥꯇꯣꯟꯅ ꯑꯩꯈꯣꯏ ꯄꯟꯒꯤ ꯃꯆꯥ꯫ ꯑꯁꯤ ꯑꯩꯈꯣꯏ ꯀꯀꯥꯒꯤ ꯃꯆꯥꯅꯤ꯫ ꯍꯥꯏ ꯃꯌꯥꯝ꯫ ꯅꯪ ꯃꯃꯤꯡ ꯀꯔꯤ? ꯃꯣꯅꯤꯁꯥ꯫ ꯃꯣꯅꯤꯁꯥ ꯀꯧꯔꯤ ꯃꯥꯏ ꯃꯃꯤꯡ꯫ ꯅꯪ ꯀ꯭ꯂꯥꯁ ꯀꯌꯥꯗ ꯇꯝꯃꯤ? KG 1꯫ ꯄ꯭ꯂꯦꯗ ꯃꯥ ꯇꯝꯃꯤ꯫ ꯃꯥ ꯉꯔꯥꯡꯗꯒꯤ ꯑꯩꯉꯣꯟꯗ ꯂꯤꯀꯣꯟ ꯁꯥꯟꯅꯁꯤ, ꯂꯤꯀꯣꯟ ꯁꯥꯟꯅꯁꯤ ꯍꯥꯏ ꯇꯧꯔꯤꯃꯤ꯫ ꯉꯁꯤꯗꯤ ꯂꯤꯀꯣꯟ ꯁꯥꯟꯅꯔꯅꯤ ꯍꯥꯏꯔꯣ ꯅꯪ? ꯉꯁꯤꯗꯤ ꯑꯩ ꯂꯤꯀꯣꯟ ꯁꯥꯟꯅꯔꯅꯤ꯫ ꯑꯗꯨꯒ ꯑꯁꯤꯅ ꯑꯩꯒꯤ ꯇꯥꯇꯣꯟ꯫ ꯇꯥꯆꯧꯅ ꯀꯦꯃꯦꯔꯥ ꯄꯥꯏꯔꯤ ꯍꯧꯖꯤꯛ꯫ ꯃꯌꯥꯝ, ꯑꯩꯒꯤ ꯏꯆꯟꯒꯤ ꯄꯦꯖꯁꯦ ꯂꯥꯏꯛꯀ ꯁꯤꯌꯥꯔꯒ ꯖꯥꯝ ꯖꯥꯝꯅ ꯇꯧꯕꯤꯌꯨ꯫ ꯌꯨꯝꯗꯁꯨ ꯊꯕꯛ ꯃꯌꯥꯝ ꯑꯃ ꯂꯩꯍꯧꯔꯤ꯫ ꯆꯤꯆꯦ, ꯑꯩ ꯅꯪꯒ ꯁꯤꯗꯥ ꯊꯤꯟꯖꯟꯗꯣꯏꯅꯦ꯫ ꯑꯣꯀꯦ, ꯃꯥꯕꯨꯁꯨ ꯁꯤꯗꯥ ꯊꯤꯟꯕ ꯄꯨꯔꯅꯤ꯫ ꯑꯗꯣ ꯌꯨꯝꯗ ꯃꯌꯥꯝ ꯑꯃ ꯊꯕꯛ ꯂꯩꯍꯧꯔꯤ, ꯏꯃꯥꯅꯁꯨ ꯀꯧꯔꯦ꯫ ꯑꯩꯅ ꯉꯁꯤ ꯆꯥꯛ ꯍꯤꯟꯖꯥꯡ ꯊꯣꯡꯒꯠꯇꯣꯔꯤꯕꯅꯤ꯫ ꯑꯗꯣ ꯃꯌꯥꯝ ꯂꯥꯛꯑꯣ, ꯑꯩ ꯆꯥꯛ ꯍꯤꯟꯖꯥꯡ ꯊꯣꯡꯒꯅꯤ, ꯑꯗꯣ ꯚꯤꯗꯤꯑꯣꯗ ꯌꯥꯎꯔꯛꯀꯅꯤ꯫ ꯑꯗꯨꯁꯤꯡꯗꯣ ꯂꯥꯛ, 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 ꯂꯥꯛ꯫ ꯑꯩꯈꯣꯏ ꯉꯁꯤ ꯊꯣꯡꯗꯣꯔꯤ ꯍꯤꯟꯖꯥꯡꯁꯦ ꯃꯣꯇꯣꯔ ꯃꯔꯣꯟ ꯊꯣꯛꯄ꯫ ꯏꯟꯖꯥꯡꯁꯦ ꯃꯨꯜꯂ ꯃꯈꯥꯗ ꯁꯣꯛ ꯇꯧꯔꯒ ꯉꯧꯊꯣꯡ ꯇꯧꯔꯅꯤ, ꯕꯣꯔꯥ ꯇꯧꯔꯅꯤ꯫ ꯁꯤꯗ ꯊꯤꯟꯗꯣꯏ ꯇꯧꯔꯤ꯫ ꯁꯤ ꯕꯥꯃꯣꯟꯗ ꯁꯤꯗ ꯊꯤꯟꯗꯣꯏꯅꯤ ꯍꯧꯖꯤꯛ꯫ ꯁꯦꯝꯃꯒ ꯐꯖꯅ ꯇꯧꯔꯤ꯫ ꯉꯁꯤ ꯅꯨꯃꯤꯠꯁꯤꯒ ꯀꯩꯁꯨꯝꯕ ꯆꯥꯗ꯭ꯔꯤ ꯃꯥꯡꯗ ꯄꯦꯔꯦꯁꯦ ꯆꯥꯎ ꯍꯥꯏꯅ ꯍꯥꯏ, ꯏꯁꯥꯒꯤ ꯐꯩ ꯍꯥꯏꯅ꯫ ꯅꯨꯡꯇꯤꯒꯤ ꯄꯦꯔꯦ ꯆꯥꯕ ꯐꯩ, ꯑꯗꯣ ꯉꯁꯤꯒꯤ ꯅꯨꯃꯤꯠꯁꯤꯒ ꯐꯖꯅ ꯆꯥꯎ ꯍꯥꯏꯅ ꯍꯥꯏ꯫ ꯑꯗꯨ ꯆꯥꯒꯦ ꯇꯧꯔꯤ꯫ ꯈꯥꯗꯦꯗ꯫ ꯉꯁꯤꯒꯤ ꯅꯨꯃꯤꯠꯁꯤꯒ ꯅꯤꯝ ꯃꯅꯥꯁꯨ, ꯑꯗꯨꯒ ꯑꯩꯗꯤ ꯍꯤꯟꯖꯥꯡ ꯃꯊꯦꯜꯅꯤꯅ 118 ꯆꯥꯎ ꯍꯥꯏꯅ ꯍꯥꯏ꯫ 118ꯗꯤ ꯀꯃꯥꯏꯅꯅꯣ? ꯑꯗꯨꯅ ꯃꯊꯦꯜ ꯅꯤꯄꯥꯟꯁꯦ ꯆꯥꯗꯣꯏꯅꯤ꯫ ꯁꯤꯒ ꯁꯨꯅꯕ ꯊꯨꯝ, ꯃꯣꯔꯣꯛ, ꯌꯥꯏꯉꯪ ꯄꯨꯝꯅꯃꯛ, ꯍꯤꯟꯖꯥꯡ ꯅꯥꯄꯤ, ꯆꯦꯡ, ꯂꯩ ꯄꯨꯝꯅꯃꯛ ꯍꯥꯞꯄꯦ꯫ ꯍꯧꯖꯤꯛ ꯃꯥꯟꯗꯞꯇ ꯊꯤꯜꯂꯨꯗꯧꯔꯕꯅꯤ, ꯍꯣꯔꯦꯟ ꯂꯥꯏꯒꯤ ꯆꯥꯛ ꯊꯣꯡꯕꯗ ꯆꯥꯅꯕ꯫ ꯑꯩꯈꯣꯏꯒꯤ ꯃꯥꯟꯗꯞ ꯂꯩꯔꯦ ꯁꯤꯗ꯫ ꯃꯤ ꯑꯇꯩ ꯊꯤꯅꯔꯛꯇ꯭ꯔꯤꯕꯣ? ꯊꯤꯜꯂꯝꯃꯦ꯫ ꯃꯥꯏ ꯃꯁꯝꯁꯦ ꯀꯌꯥ ꯐꯖꯈ꯭ꯔꯕꯅꯣ꯫ ꯍꯣꯏ, ꯅꯪ ꯃꯊꯦꯜ ꯆꯥꯗꯣꯏꯕꯣ? ꯁꯣꯝꯗ ꯆꯥꯛ ꯍꯤꯟꯖꯥꯡꯒ ꯊꯣꯡ ꯂꯣꯏꯔꯦ꯫ ꯍꯧꯖꯤꯛ ꯉꯧꯊꯣꯡ ꯉꯧꯗꯣꯔꯤ꯫ ꯑꯗꯨꯒꯤ ꯃꯈꯥꯗ ꯃꯥꯏꯔꯦꯟ ꯑꯃ ꯊꯣꯡꯒꯅꯤ꯫ ꯆꯦꯅ ꯃꯅꯝꯁꯦ ꯅꯨꯡꯁꯤꯕꯅ ꯂꯣꯏꯔꯦ꯫ ꯅꯨꯡꯁꯤꯕꯅ ꯂꯣꯏꯔꯦ꯫ ꯉꯧꯊꯣꯡ ꯉꯧꯕ ꯂꯣꯏꯔꯦ꯫ ꯉꯥꯏꯍꯥꯛ ꯆꯥꯏꯔꯒ ꯆꯞ ꯆꯥꯔꯅꯤ꯫ ꯃꯥꯏꯔꯦꯟ ꯊꯣꯡꯕꯁꯨ ꯂꯣꯏꯔꯦ꯫ ꯊꯣꯡꯕ ꯊꯥꯛꯅꯕ ꯖꯤꯔꯥ ꯉꯧꯔꯅꯤ, ꯑꯗꯨꯒ ꯁꯨꯔꯅꯤ꯫ ꯑꯩ ꯍꯧꯖꯤꯛ ꯖꯤꯔꯥ ꯉꯧꯕꯤꯒꯦ꯫ ꯃꯥꯏ ꯈꯨꯐꯝꯁꯤꯗꯤ ꯌꯦꯡꯉꯣ꯫ ꯀꯃꯥꯏꯅ ꯇꯧꯔꯤ? ꯏꯃꯥ, ꯏꯃꯥ꯫ BTSꯄꯨ ꯍꯥꯏꯔꯗꯤ ꯉꯥꯎꯖꯔꯕꯅꯤ꯫ ꯉꯥꯃꯣꯛ ꯆꯥꯁꯤ ꯄꯨꯊꯣꯔꯛꯑꯣ꯫ ꯂꯥꯏ ꯉꯥꯃꯣꯛ ꯀꯠꯄ ꯑꯣꯏꯅ ꯍꯩ ꯆꯥꯔꯦ ꯑꯩꯈꯣꯏꯗꯤ꯫ ꯁꯤ ꯑꯩꯈꯣꯏ ꯃꯥꯅꯤ, ꯁꯤꯅ ꯑꯩꯈꯣꯏ ꯗꯣꯝꯆꯥ, ꯁꯤ ꯑꯩꯈꯣꯏ ꯇꯥꯆꯧ꯫ ꯋꯥꯅ ꯐꯝꯃꯤ꯫ ꯃꯥꯗꯤ ꯉꯁꯤ ꯗꯤꯟ ꯂꯦꯟꯕ ꯋꯥꯔꯝꯃꯅꯤꯗ, ꯀ꯭ꯋꯥ ꯆꯥꯗ꯭ꯔꯃꯤꯅ ꯅꯠꯇ꯭ꯔꯥ? ꯍꯣꯏꯅꯦ, ꯕꯦꯝ꯫ ꯍꯥ? ꯃꯥꯒꯤꯗꯤ ꯀ꯭ꯋꯥꯁꯦ ꯊꯋꯥꯏꯅꯦ꯫ ꯏꯆꯥꯅꯨꯄꯤ ꯄꯦꯖꯁꯦ ꯂꯥꯏꯛ, ꯀꯣꯃꯦꯟ, ꯁꯤꯌꯥꯔ ꯇꯧꯕꯤꯌꯨ꯫ ꯁꯦ, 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 ꯑꯗꯨ ꯆꯪꯉꯨ꯫ ꯑꯩ ꯅꯨꯡꯁꯤꯕ, I love you. ꯇꯥꯆꯧ, ꯇꯥꯗꯣꯏꯕ? ꯇꯥꯗꯣꯟꯁꯦ꯫ ꯁꯤꯒꯩꯁꯤꯒꯁꯨ ꯃꯍꯨꯝꯒꯤ ꯆꯥꯂꯨ ꯊꯥꯗꯣꯏꯅꯤ, ꯂꯝꯂꯥꯏꯗ ꯊꯥꯗꯣꯏꯅꯤ ꯆꯥꯛꯁꯦ꯫ ꯑꯩꯈꯣꯏꯒꯤꯅ ꯐꯥꯔꯁ ꯑꯣꯏꯔꯦ꯫ ꯑꯩꯈꯣꯏꯒꯤꯗꯤ ꯆꯥꯂꯨꯛ ꯊꯥꯕ ꯂꯣꯏꯔꯦ, ꯑꯗꯨ ꯆꯥꯛ ꯆꯥꯕ ꯌꯥꯔꯦ ꯑꯩꯈꯣꯏ꯫ ꯑꯗꯨ ꯆꯥꯂꯨꯛ ꯑꯅꯤꯈꯛꯀ ꯋꯥꯠꯂꯤ꯫ ꯃꯣꯏꯁꯨ ꯃꯅꯤꯡꯒꯤ ꯂꯩꯀꯥꯏꯗꯁꯨ ꯃꯊꯦꯜ ꯆꯦꯟꯒꯅꯤ, ꯑꯩꯈꯣꯏ ꯀꯩꯀꯩ ꯃꯊꯦꯜ ꯇꯧꯔꯤꯕ ꯑꯗꯨꯃꯥꯏꯅ ꯇꯧꯅ ꯑꯩꯈꯣꯏꯗꯁꯨ ꯃꯣꯏꯅ ꯆꯦꯜꯂꯛꯀꯅꯤ꯫ ꯑꯗꯨꯒꯩꯗꯤ ꯑꯩꯈꯣꯏ ꯄꯨꯜꯂꯒ ꯆꯥꯗꯣꯏꯅꯤ꯫ ꯊꯛꯑꯣ, ꯊꯛꯑꯒꯅꯦ ꯄꯨꯛꯇ ꯁꯨꯃꯥꯏꯅ ꯂꯪꯊꯣꯛꯑꯣ꯫ ꯀꯥꯀꯨ ꯍꯣꯏꯁꯨ ꯂꯥꯛꯏ ꯉꯁꯤ ꯁꯖꯤꯕꯨ ꯆꯩꯔꯥꯎꯕꯒꯤ꯫ ꯏꯗꯣꯝꯆꯥ, ꯉꯥ ꯂꯩꯔꯛꯏꯕ ꯀꯥꯀꯨꯅ? ꯀꯩꯗꯧꯔꯤꯕꯗꯣ? ꯑꯗꯨꯔꯣ, ꯑꯩ ꯁꯖꯤꯕꯨꯒꯤ ꯏꯁꯩ ꯑꯃ ꯊꯥꯔꯒꯅꯦ ꯆꯥꯛ ꯊꯣꯡꯊꯔꯒꯦ ꯐꯖꯅ꯫ ꯀꯩꯀꯩ ꯃꯊꯦꯜ ꯊꯣꯡꯗꯣꯏꯕ? ꯀꯥꯡꯉꯧ ꯑꯃ, ꯎꯇꯤ ꯊꯣꯡꯕ ꯑꯃ, ꯁꯤꯡꯖꯨ ꯑꯃ, ꯏꯔꯣꯟꯕ ꯑꯃ, ꯑꯗꯒꯤꯗꯤ ꯕꯣꯔꯥ ꯑꯃ꯫ ꯍꯔꯦ, ꯗꯨꯛꯖꯥꯝ ꯃꯊꯦꯜ ꯅꯇꯣꯝꯇꯅ ꯇꯧꯗꯣꯏꯕ? ꯑꯩ ꯇꯧꯗꯣꯏ꯫ ꯍꯧꯖꯤꯛ ꯌꯨꯝ ꯑꯅꯤ ꯊꯤꯟꯕ ꯂꯣꯏꯔꯦ꯫ ꯍꯧꯖꯤꯛ ꯏꯃꯥꯟꯅꯣꯏꯗ ꯊꯤꯟꯕ ꯆꯠꯂꯅꯤ꯫ ꯂꯥꯛꯑꯣ, ꯆꯠꯁꯤ ꯂꯥꯛꯑꯣ, ꯏꯃꯥꯟꯅꯣꯏꯗ꯫ ꯏꯝꯍꯥꯟ! ꯁꯦ, ꯁꯦ, ꯅꯣꯏꯒꯤ ꯃꯊꯦꯜ ꯄꯨꯔꯛꯑꯦ꯫ ꯁꯦ, ꯁꯦ꯫ ꯂꯝꯂꯥꯏꯗ ꯆꯥꯂꯨꯛ ꯊꯥꯕ ꯂꯣꯏꯔꯕꯅꯤꯅ ꯍꯧꯖꯤꯛ ꯆꯠꯂꯒ ꯌꯨꯝꯗ ꯆꯥꯛ ꯆꯥꯎꯔꯅꯤ꯫ ꯃꯣꯅꯤꯁꯥ, ꯆꯥꯛ ꯂꯥꯝꯃꯕꯣ ꯅꯪ? ꯂꯥꯝꯃꯦ꯫ ꯆꯥꯛ ꯆꯥꯔꯁꯤ ꯂꯥꯛꯑꯣ꯫ ꯂꯥꯛꯑꯣ, ꯂꯥꯛꯑꯣ, ꯆꯥꯛ ꯆꯥꯔꯁꯤ꯫ ꯑꯩꯈꯣꯏ ꯃꯊꯦꯜ ꯊꯣꯡꯅ ꯂꯣꯏꯔꯦ꯫ ꯑꯩꯈꯣꯏ ꯍꯧꯖꯤꯛ ꯆꯥꯛ ꯆꯥꯗꯣꯔꯦ꯫ ꯂꯩꯀꯥꯏꯗꯩꯁꯨ ꯃꯊꯦꯜ ꯂꯥꯛꯑꯦ꯫ ꯁꯤ ꯑꯩꯅ ꯉꯧꯕ ꯉꯧꯊꯣꯡꯕꯅꯤ꯫ ꯁꯤꯅ ꯑꯩꯈꯣꯏꯒꯤ ꯊꯣꯡꯕ ꯍꯋꯥꯏ, ꯊꯥꯡꯖꯤꯡ ꯏꯔꯣꯟꯕ, ꯑꯗꯨꯒ ꯃꯥꯏꯔꯦꯟ ꯊꯣꯡꯕ꯫ ꯑꯗꯨꯒ ꯁꯤ ꯃꯊꯦꯜ ꯃꯌꯥꯝꯁꯦ ꯆꯥꯗꯣꯏꯅꯤ꯫ ꯃꯣꯅꯤꯁꯥ, ꯆꯥꯛ ꯆꯥꯔꯕꯣ ꯅꯪ? ꯆꯥ ꯂꯣꯏꯔꯦ꯫ ꯍꯥꯎꯕꯣ? ꯍꯥꯎꯔꯤ꯫ ꯐꯔꯦ, ꯑꯗꯨꯗꯤ ꯆꯦꯆꯦ ꯆꯥꯈꯤꯒꯦ꯫ ꯑꯣ, ꯁꯖꯤꯕꯨꯒꯤ ꯆꯥꯅꯔꯦ ꯑꯩꯈꯣꯏ꯫ ꯇꯥꯆꯧ! ꯇꯥꯇꯣꯟ! ꯀꯩꯗꯧꯔꯦ ꯅꯣꯏ? ꯀꯩꯅꯣ ꯇꯧꯅ ꯂꯩꯔꯤꯁꯦ? ꯍꯩꯃꯥ, ꯇꯧꯔꯤꯁꯦ ꯌꯦꯡꯉꯨ, ꯃꯊꯦꯜ ꯆꯥꯁꯟꯅ, ꯃꯊꯦꯜ ꯆꯥꯁꯟꯅ꯫ ꯃꯕꯨꯛ ꯀꯥꯏ ꯆꯤꯡꯃꯨꯛ ꯆꯤꯡꯃꯨꯛ ꯋꯥꯡꯉ ꯂꯩꯔꯦ ꯇꯧꯔꯤꯁꯦ ꯌꯦꯡꯉꯨꯅꯦ꯫ ꯍꯣꯏ, ꯀꯩꯗꯧꯔꯤꯕ ꯅꯪ? ꯃꯥꯎꯟ ꯑꯦꯚꯔꯦꯁꯅꯦ ꯁꯦ꯫ One eternity later. ꯃꯉꯣꯟꯗ ꯂꯤꯀꯣꯟ ꯁꯥꯟꯅꯕ ꯍꯧꯈꯔꯦ꯫ ꯑꯩꯁꯨ ꯂꯤꯀꯣꯟ ꯁꯥꯟꯅꯕ ꯌꯥꯎꯔꯨꯗꯧꯔꯕꯅꯤ꯫ ꯑꯗꯣ ꯂꯥꯛꯑꯣ, ꯁꯥꯟꯅꯕ ꯌꯦꯡꯉꯨꯔꯁꯤ꯫ ꯇꯥꯁꯨꯀꯣ ꯂꯥꯛꯑꯣ, ꯁꯥꯟꯅꯔꯨꯔꯁꯤ ꯂꯥꯛꯑꯣ꯫ ꯗꯣꯁ ꯁꯤꯗ ꯂꯩꯔꯦ꯫ 2 ꯗꯣꯁ꯫ 3 ꯗꯣꯁ ꯂꯩꯔꯦ꯫ ꯅꯣꯡ ꯂꯩꯔꯕꯣ? ꯌꯥꯗꯦꯍꯦ, ꯇꯤꯟꯗꯩ ꯍꯦꯟ꯫ 10, 25꯫ ꯆꯥꯅꯤ, ꯍꯨꯏꯒ ꯇꯤꯟꯒ ꯇꯧꯔꯤꯅꯦ ꯃꯦꯝꯗꯤ꯫ ꯑꯩꯐꯥꯎ ꯆꯥ ꯊꯛꯆꯜꯂꯕ꯫ 25꯫ ꯏꯁ, ꯑꯃꯨꯛꯔꯛꯇꯩ ꯍꯦꯟ ꯌꯥꯗꯕꯗꯣ ꯉꯥꯛꯇ꯫ ꯍꯣꯏꯅ꯫ ꯏꯕꯣ꯫ ꯁꯤꯜꯚꯥ, ꯑꯩꯈꯣꯏ ꯂꯣꯏꯔꯦꯗꯅ꯫ ꯂꯣꯏꯗ꯭ꯔꯤ꯫ 25꯫ ꯑꯩꯈꯣꯏꯅ ꯉꯝꯃꯦ꯫ ꯌꯥꯝꯅ ꯁꯤꯗꯒꯤ ꯁꯖꯤꯕꯨ ꯆꯩꯔꯥꯎꯕꯒꯤ ꯂꯤꯀꯣꯟ ꯁꯥꯟꯅꯕ ꯍꯧꯔꯦ꯫ ꯑꯗꯣ ꯉꯁꯤꯒꯤ ꯄꯥꯟꯖꯟꯁꯦ ꯑꯩꯈꯣꯏꯅ ꯉꯝꯃꯦ꯫ ꯍꯧꯖꯤꯛ ꯅꯨꯡꯗꯥꯡꯁꯨ ꯑꯣꯏꯔꯕꯅꯤꯅ ꯉꯁꯤ ꯁꯤꯒ ꯂꯣꯏꯁꯜꯂꯦ꯫ ꯑꯗꯣ ꯃꯊꯪꯒꯤ ꯚꯤꯗꯤꯑꯣꯗ ꯑꯃꯨꯛ ꯎꯅꯔꯁꯤ꯫ ꯑꯣꯀꯦ, ꯒꯨꯗ ꯅꯥꯏꯠ, ꯕꯥꯏ꯫ ꯑꯣꯏ, ꯀꯅꯥꯅꯣꯝ ꯉꯥꯡꯉꯤ ꯁꯤꯁꯦ ꯚꯤꯗꯤꯑꯣꯁꯦ꯫ Okay, we are playing of the, it is a Manipuri popular game. Okay, you start, baby. ꯀꯌꯥꯗ ꯂꯩꯈ꯭ꯔꯕꯣ? ꯍꯧꯔꯣ, ꯍꯧꯔꯣ꯫ ꯁꯥꯟꯅꯕ ꯍꯧꯔꯣ꯫ ꯐꯨꯅꯒꯅꯨ꯫